Good morning, everyone. ꯑꯍꯥꯟꯕ ꯃꯛꯇꯗ ꯃꯌꯥꯝꯕꯨ ꯏꯀꯥꯏ ꯈꯨꯝꯅꯕ ꯎꯠꯆꯔꯤ. ꯉꯁꯤ ꯁꯦꯞꯇꯦꯝꯕꯔꯒꯤ ꯇꯥꯡ 29 ꯏꯪ ꯁꯣꯛ 2025 ꯍꯥꯏꯔꯤꯕ ꯅꯣꯡꯃꯥꯏꯖꯤꯡ ꯅꯨꯃꯤꯠ ꯑꯁꯤꯒꯤ ꯑꯩꯒꯤ ꯄꯔꯤꯡ ꯅꯥꯏꯅ ꯆꯠꯊꯖꯔꯛꯄ ꯑꯔꯤꯕ ꯃꯅꯤꯄꯨꯔꯤ ꯃꯩꯇꯩꯂꯣꯟꯒꯤ ꯋꯥꯍꯟꯊꯣꯛ 28 ꯁꯨꯕ ꯇꯥꯡꯀꯛ ꯑꯗꯨ ꯌꯧꯁꯤꯜꯂꯛꯂꯦ. ꯉꯁꯤ ꯃꯤꯌꯥꯝꯒꯤ ꯃꯐꯝꯗ ꯈꯨꯗꯣꯜ ꯇꯝꯖꯒꯗꯧꯔꯤꯕ ꯋꯥꯍꯩ 10 ꯑꯗꯨ ꯑꯩꯍꯥꯛ ꯃꯊꯪ ꯃꯅꯥꯎ ꯅꯥꯏꯅ ꯍꯥꯏꯖꯔꯛꯀꯦ. ꯑꯍꯥꯟꯕ ꯋꯥꯍꯩ ꯑꯁꯤ ꯌꯣꯏꯃꯌꯥꯏ ꯂꯥꯏꯔꯦꯟ ꯇꯥꯎꯔꯩꯅꯥꯏ ꯍꯥꯏꯕꯅꯤ. ꯌꯣꯏꯃꯌꯥꯏ ꯂꯥꯏꯔꯦꯟ ꯇꯥꯎꯔꯩꯅꯥꯏ. ꯑꯅꯤꯁꯨꯕ ꯋꯥꯍꯩ ꯑꯗꯨꯅ ꯌꯥꯏꯊꯣꯡ ꯁꯥꯎꯍꯨꯟꯕ. ꯌꯥꯏꯊꯣꯡ ꯁꯥꯎꯍꯨꯟꯕ. ꯑꯍꯨꯝꯁꯨꯕ ꯋꯥꯍꯩ ꯑꯗꯨꯅ ꯍꯦꯝꯕ ꯃꯧ ꯁꯧ ꯁꯥꯕ. ꯍꯦꯝꯕ ꯁꯧ ꯁꯥꯕ. ꯃꯔꯤꯁꯨꯕ ꯋꯥꯍꯩ ꯑꯗꯨꯅ ꯍꯤꯛꯊꯣꯡꯕ. ꯃꯔꯤꯁꯨꯕ ꯋꯥꯍꯩ ꯑꯗꯨꯅ ꯍꯤꯛꯊꯣꯡꯕ. ꯃꯉꯥꯁꯨꯕ ꯋꯥꯍꯩ ꯑꯗꯨꯅ ꯁꯩꯑꯣꯟꯕꯤ. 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 ꯇꯔꯨꯛꯁꯨꯕ ꯋꯥꯍꯩ ꯑꯗꯨꯅ ꯋꯥꯡꯕꯟ ꯄꯥꯎꯐꯥ ꯉꯝꯂꯕ. ꯋꯥꯡꯕꯟ ꯄꯥꯎꯐꯥ ꯉꯝꯂꯕ. ꯇꯔꯦꯠꯁꯨꯕ ꯋꯥꯍꯩ ꯑꯗꯨꯅ ꯂꯩꯐꯨ ꯅꯥꯕ. ꯂꯩꯐꯨ ꯅꯥꯕ. ꯅꯤꯄꯥꯜꯁꯨꯕ ꯋꯥꯍꯩ ꯑꯗꯨꯅ ꯂꯥꯏꯁꯦꯡꯕ. ꯂꯥꯏꯁꯦꯡꯕ. ꯃꯥꯄꯜꯁꯨꯕ ꯋꯥꯍꯩ ꯑꯗꯨꯅ ꯃꯤꯌꯥꯠ ꯇꯥꯕ. ꯃꯤꯌꯥꯠ ꯇꯥꯕ. ꯇꯔꯥꯁꯨꯕ ꯑꯔꯣꯏꯕ ꯋꯥꯍꯩ ꯑꯗꯨꯅ ꯄꯥꯁꯥꯟꯕ. ꯄꯥꯁꯥꯟꯕ. ꯍꯥꯏꯔꯤꯕ ꯋꯥꯍꯩ 10 ꯑꯁꯤ ꯍꯧꯖꯤꯛꯀꯤ ꯃꯇꯝꯗ ꯀꯔꯤꯅꯣ, ꯀꯃꯥꯏꯅ ꯇꯧꯕꯅꯣ, ꯀꯔꯝꯕ ꯋꯥꯍꯩꯅꯣ ꯍꯥꯏꯕꯗꯣ ꯑꯩꯈꯣꯏ ꯈꯪꯃꯤꯟꯅꯔꯁꯤ. ꯉꯁꯤꯒꯤ 29 ꯁꯨꯕ ꯋꯥꯍꯩ ꯑꯁꯤꯗ ꯍꯧꯗꯧꯔꯤꯕ ꯃꯊꯪ ꯃꯅꯥꯎ ꯁꯤꯔꯤꯌꯦꯜ ꯅꯝꯕꯔ ꯑꯁꯤ ꯑꯍꯧꯕꯗꯒꯤꯅ ꯉꯁꯤ ꯐꯥꯎꯕꯗ ꯂꯩꯕ ꯃꯁꯤꯡ ꯑꯁꯤ 281 231 ꯁꯨꯕ ꯋꯥꯍꯩꯗꯒꯤ ꯍꯧꯗꯣꯏꯅꯤ. 231 ꯁꯨꯕ 281 ꯁꯨꯕ ꯋꯥꯍꯩ ꯑꯗꯨ ꯌꯣꯏꯃꯌꯥꯏ ꯂꯥꯏꯔꯦꯟ ꯇꯥꯎꯔꯩꯅꯥꯏ ꯍꯥꯏꯕꯅꯤ. ꯌꯣꯏꯃꯌꯥꯏ ꯂꯥꯏꯔꯦꯟ ꯇꯥꯎꯔꯩꯅꯥꯏ ꯍꯥꯏꯕꯗꯤ ꯑꯁꯤ ꯑꯇꯣꯞꯄ ꯋꯥꯍꯩ ꯑꯃꯗ ꯑꯔꯤꯕ ꯋꯥꯍꯩꯗ ꯌꯣꯏꯃꯌꯥꯏ ꯁꯅꯥ ꯈꯝꯅꯥꯇꯣꯟ ꯍꯥꯏꯅ ꯈꯪꯅꯩ. ꯌꯣꯏꯃꯌꯥꯏ ꯁꯅꯥ ꯈꯝꯅꯥꯇꯣꯟ ꯍꯥꯏꯕꯗꯤ ꯍꯧꯖꯤꯛ ꯑꯩꯈꯣꯏꯅ ꯃꯌꯥꯝ ꯄꯨꯝꯅꯃꯛꯅ ꯎꯅꯔꯤꯕ ꯈꯪꯅꯔꯤꯕ ꯅꯨꯃꯤꯠꯁꯦ ꯃꯁꯤꯕꯨꯅꯤ ꯑꯩꯈꯣꯏꯅ ꯌꯣꯏꯃꯌꯥꯏ ꯂꯥꯏꯔꯦꯟ ꯇꯥꯎꯔꯩꯅꯥꯏ ꯍꯥꯏꯕ ꯑꯁꯤ ꯈꯪꯅꯔꯤꯁꯦ. ꯑꯗꯨꯒ ꯂꯣꯏꯅꯅ ꯌꯣꯏꯃꯌꯥꯏ ꯁꯅꯥ ꯈꯝꯅꯥꯇꯣꯟ ꯍꯥꯏꯔꯒꯁꯨ ꯈꯪꯅꯔꯝꯃꯤ. ꯑꯅꯤꯁꯨꯕ ꯋꯥꯍꯩ ꯉꯁꯤꯒꯤꯅ ꯑꯅꯤꯁꯨꯕ ꯋꯥꯍꯩ ꯑꯄꯨꯟꯕꯒꯤ ꯑꯣꯏꯅ 282 ꯁꯨꯕ 232 ꯁꯨꯕ ꯋꯥꯍꯩ ꯑꯗꯨꯅ ꯌꯥꯏꯊꯣꯡ ꯁꯥꯎꯍꯨꯟꯕ ꯍꯥꯏꯕꯅꯤ. ꯌꯥꯏꯊꯣꯡ ꯁꯥꯎꯍꯨꯟꯕ ꯍꯥꯏꯕꯗꯤ ꯑꯁꯤꯕ ꯄꯣꯠꯂꯣꯏꯅꯕ ꯊꯧꯔꯥꯡ ꯇꯧꯕ ꯍꯥꯏꯕꯅꯤ. ꯑꯁꯤꯕ ꯄꯣꯠꯂꯣꯏꯅꯕ ꯊꯧꯔꯥꯡ ꯇꯧꯕ ꯑꯗꯨꯕꯨ ꯑꯩꯈꯣꯏꯅ ꯌꯥꯏꯊꯣꯡ ꯁꯥꯎꯍꯨꯟꯕ ꯍꯥꯏꯅ ꯈꯪꯅꯩ. ꯏꯪꯂꯤꯁꯇ ꯍꯥꯏꯔꯒꯅ ꯇꯨ ꯄ꯭ꯔꯤꯄꯦꯌꯔ ꯐꯣꯔ ꯀ꯭ꯔꯦꯃꯦꯁꯟ. 283 ꯁꯨꯕ ꯋꯥꯍꯩ ꯁꯤꯔꯤꯌꯦꯜ ꯅꯝꯕꯔ 234 ꯁꯨꯕ ꯋꯥꯍꯩ ꯑꯗꯨꯅ ꯍꯦꯝꯕ ꯁꯧ ꯁꯥꯕ. ꯍꯦꯝꯕ ꯁꯧ ꯁꯥꯕ ꯍꯥꯏꯕꯗꯤ ꯃꯉꯛ ꯀꯟꯕ, ꯑꯗꯒꯤ ꯍꯥꯏꯕ ꯏꯟꯗꯕ, ꯃꯅꯥ ꯀꯟꯕ ꯑꯗꯨꯕꯨ ꯑꯩꯈꯣꯏꯅ ꯍꯦꯝꯕ ꯁꯧ ꯁꯥꯕ ꯍꯥꯏꯅ ꯈꯪꯅꯩ. ꯏꯪꯂꯤꯁꯇ ꯍꯥꯏꯔꯒꯅ obstinate or defiant ꯍꯥꯏꯅ ꯈꯪꯅꯩ. 234 ꯁꯨꯕ 284 ꯁꯨꯕ ꯋꯥꯍꯩ ꯑꯗꯨꯅ ꯍꯤꯛꯊꯣꯡꯕ ꯍꯥꯏꯕꯅꯤ. ꯍꯤꯛꯊꯣꯡꯕ ꯍꯥꯏꯕꯗꯤ ꯃꯇꯦꯡ ꯄꯥꯡꯁꯤꯟꯕꯁꯦ. ꯃꯇꯦꯡ ꯄꯥꯡꯁꯤꯟꯕ ꯑꯁꯤꯕꯨ ꯑꯩꯈꯣꯏꯅ ꯍꯤꯛꯊꯣꯡꯕ ꯍꯥꯏꯅ ꯈꯪꯅꯔꯝꯃꯤ. ꯏꯪꯂꯤꯁꯇ ꯍꯥꯏꯔꯒꯅ ꯇꯨ ꯑꯦꯁꯤꯁ. 285 ꯁꯨꯕ 235 ꯁꯨꯕ ꯋꯥꯍꯩ ꯑꯗꯨꯅ ꯁꯩꯑꯣꯟꯕꯤ ꯍꯥꯏꯕꯅꯤ. ꯁꯩꯑꯣꯟꯕꯤ ꯍꯥꯏꯕꯗꯤ ꯑꯣꯜꯂꯛꯄꯤ ꯍꯥꯏꯕꯅꯤ. ꯑꯣꯜꯂꯛꯄꯤ ꯍꯥꯏꯕꯗꯤ ꯑꯇꯩ ꯀꯩꯁꯨ ꯅꯠꯇꯦ, ꯑꯩꯈꯣꯏꯒꯤ ꯅꯨꯄꯤ ꯑꯣꯏꯅ ꯈꯪꯅꯩꯀꯣ. ꯑꯩꯈꯣꯏꯒꯤ ꯅꯨꯄꯤ ꯌꯥꯝꯅ ꯐꯔꯝꯕ ꯅꯨꯄꯤꯁꯦ ꯃꯁꯤ ꯐꯠꯇꯅ ꯑꯣꯜꯂꯛꯄ ꯍꯥꯏꯕ ꯑꯃ, ꯑꯐꯕ ꯑꯣꯏꯔꯝꯕꯗꯒꯤ ꯐꯠꯇꯅ ꯑꯣꯜꯂꯛꯄ ꯍꯥꯏꯕ ꯑꯃ, ꯅꯠꯇ꯭ꯔꯒꯅ ꯅꯨꯄꯤ ꯃꯁꯥ ꯌꯥꯝꯅ ꯐꯔꯝꯕꯁꯦ ꯃꯁꯥ ꯌꯥꯝꯅ ꯐꯠꯂꯛꯇꯕ ꯍꯥꯏꯕ ꯑꯃ, ꯑꯗꯒꯤ ꯃꯁꯥ ꯐꯠꯂꯛꯇꯕꯗꯣ ꯐꯔꯝꯕ ꯍꯥꯏꯕ ꯑꯃ, ꯑꯁꯨꯝꯅ ꯃꯥꯒꯤ ꯑꯣꯜꯂꯛꯄ ꯍꯥꯏꯇꯥꯔꯦ, ꯆꯦꯟꯖ ꯇꯧꯔꯛꯄꯗꯣ ꯃꯗꯨꯕꯨꯅꯤ ꯑꯩꯈꯣꯏꯅ ꯁꯩꯑꯣꯟꯕꯤ ꯍꯥꯏꯕꯗꯤ. ꯏꯪꯂꯤꯁꯇ ꯍꯥꯏꯔꯒꯅ ꯑꯦ ꯋꯨꯃꯦꯟ ꯍꯨ ꯍꯦꯞ ꯆꯦꯟꯖ ꯐꯣꯝ ꯍꯥꯏꯕ. ꯃꯊꯪꯗ 236 286 ꯁꯨꯕ ꯋꯥꯍꯩ ꯑꯗꯨꯅ ꯋꯥꯡꯕꯟ ꯄꯥꯎꯐꯥ ꯉꯝꯂꯕ. ꯋꯥꯡꯕꯟ ꯄꯥꯎꯐꯥ ꯉꯝꯂꯕ. ꯋꯥꯡꯕꯟ ꯄꯥꯎꯐꯥ ꯉꯝꯂꯕ ꯍꯥꯏꯕꯗꯤ ꯑꯩꯈꯣꯏꯅ ꯂꯥꯏꯅ ꯊꯧꯖꯥꯟꯕꯤꯔꯕ ꯍꯥꯏꯕꯅꯤ. ꯏꯪꯂꯤꯁꯇ ꯍꯥꯏꯔꯒꯅ ꯕ꯭ꯂꯦꯁ ꯍꯥꯏꯇꯥꯔꯦ. ꯕ꯭ꯂꯦꯁ ꯇꯧꯔꯕ. ꯕ꯭ꯂꯦꯁ.
ꯂꯥꯏꯅ ꯊꯧꯖꯥꯟꯕꯤꯔꯕ ꯑꯗꯨꯕꯨ ꯑꯩꯈꯣꯏꯅ ꯃꯪꯕꯟ ꯄꯥꯎꯐꯥ ꯉꯝꯂꯕ ꯍꯥꯏꯅ ꯈꯪꯅꯩ ꯃꯊꯪ ꯆꯅꯤꯒ ꯃꯔꯤꯐꯨꯒ ꯇꯔꯦꯠ ꯁꯨꯕ 287 ꯁꯨꯕ ꯋꯥꯍꯩꯗꯨꯅ ꯂꯩꯐꯨ ꯅꯥꯕ ꯍꯥꯏꯕꯅꯤ ꯂꯩꯐꯨ ꯅꯥꯕ ꯍꯥꯏꯕꯗꯤ ꯂꯩꯈꯣꯝ ꯂꯩꯅꯥꯡ ꯀꯣ ꯑꯩꯈꯣꯏꯒꯤ ꯇꯩꯗꯨꯅ ꯁꯥꯟꯅꯕ ꯍꯥꯏꯇꯥꯔꯦ ꯂꯩꯈꯣꯝ ꯂꯩꯅꯥꯡ ꯇꯩꯗꯨꯅ ꯁꯥꯟꯅꯕ ꯑꯗꯨꯕꯨ ꯑꯩꯈꯣꯏꯅ ꯂꯩꯐꯨ ꯅꯥꯕ ꯀꯧꯏ ꯍꯥꯏꯕꯗꯤ ꯏꯪꯂꯤꯁꯇ ꯍꯥꯏꯔꯒꯅ ꯇꯨ ꯃꯤꯗꯟ ꯑꯣꯟ ꯃꯠ ꯍꯥꯏꯕ ꯃꯊꯪꯗ ꯁꯦ ꯅꯝꯕꯔ 288 ꯆꯅꯤꯒ ꯃꯔꯤꯐꯨꯒ ꯅꯤꯄꯥꯟ ꯁꯨꯕ ꯋꯥꯍꯩꯗꯨꯅ ꯂꯥꯏꯁꯦꯡꯕ ꯍꯥꯏꯕꯅꯤ ꯂꯥꯏꯁꯦꯡꯕ ꯍꯥꯏꯕꯁꯤ ꯑꯩꯈꯣꯏꯅ ꯊꯥꯗꯣꯛꯈꯤꯕ ꯍꯥꯏꯗꯤ ꯃꯐꯝ ꯑꯃꯗ ꯂꯩꯔꯝꯕꯗꯒꯤ ꯑꯩꯈꯣꯏꯅ ꯆꯠꯈꯤꯕ ꯃꯐꯝꯗ ꯊꯥꯗꯣꯛꯈꯤꯕꯗꯣ ꯑꯩꯈꯣꯏꯅ ꯃꯗꯨꯕꯨ ꯑꯩꯈꯣꯏꯅ ꯂꯥꯏꯁꯦꯡꯕ ꯍꯥꯏꯅ ꯈꯪꯅꯩ ꯏꯪꯂꯤꯁꯇ ꯍꯥꯏꯔꯒꯅ ꯇꯨ ꯂꯦꯠ ꯒꯣ ꯃꯊꯪ ꯆꯅꯤꯒ ꯃꯔꯤꯐꯨꯒ ꯃꯥꯄꯟ ꯁꯨꯕ 289 ꯁꯨꯕ ꯋꯥꯍꯩꯗꯨꯅ ꯃꯤꯌꯥꯠ ꯇꯥꯕ ꯍꯥꯏꯕꯅꯤ ꯃꯤꯌꯥꯠ ꯇꯥꯕ ꯍꯥꯏꯕ ꯋꯥꯍꯩꯁꯤ ꯍꯧꯖꯤꯛꯀꯤ ꯃꯇꯝꯗ ꯈꯔ ꯑꯗꯨꯝ ꯑꯍꯟꯁꯤꯡ ꯑꯗꯨꯝ ꯈꯪꯅꯩ ꯅꯍꯥ ꯑꯣꯏꯕꯁꯤꯡ ꯆꯍꯤ ꯅꯧꯔꯤꯕ ꯁꯥꯇ꯭ꯔ ꯁꯥꯇ꯭ꯔꯤꯁꯤꯡ ꯈꯪꯅꯕ ꯈꯔ ꯋꯥꯠꯂꯝꯒꯗꯕ ꯃꯥꯜꯂꯤ ꯃꯔꯝꯗꯤ ꯉꯥꯡꯅꯕꯁꯤ ꯀꯌꯥ ꯇꯥꯈꯤꯗꯕꯅ ꯃꯔꯝ ꯑꯣꯏꯗꯨꯅ ꯑꯩꯈꯣꯏꯅ ꯈꯪꯗꯕ ꯑꯣꯏꯕ ꯌꯥꯏ ꯑꯗꯨꯅ ꯃꯤꯌꯥꯠ ꯇꯥꯕ ꯍꯥꯏꯕꯁꯤ ꯑꯇꯩ ꯀꯔꯤꯁꯨ ꯅꯠꯇꯦ ꯐꯥꯗꯣꯛ ꯇꯥꯕ ꯍꯥꯏꯕꯅꯤ ꯐꯥꯗꯣꯛ ꯇꯥꯕ ꯍꯥꯏꯕꯁꯤ ꯑꯇꯩ ꯀꯔꯤꯁꯨ ꯅꯠꯇꯦ ꯑꯋꯥꯐꯝ ꯇꯥꯕ ꯍꯥꯏꯕꯅꯤ ꯑꯋꯥꯐꯝ ꯇꯥꯕ ꯍꯥꯏꯕꯁꯤ ꯑꯇꯩ ꯀꯔꯤꯁꯨ ꯅꯠꯇꯦ ꯍꯨꯔꯥꯟ ꯆꯤꯊꯤ ꯇꯧꯔꯨꯕ ꯐꯠꯇꯕ ꯊꯕꯛ ꯇꯧꯕ ꯃꯇꯝꯗ ꯑꯩꯈꯣꯏꯅ ꯃꯗꯨꯕꯨ ꯗꯟꯗꯤ ꯄꯤꯕ ꯍꯥꯏꯇꯥꯔꯦ ꯋꯥꯍꯟꯕ ꯍꯥꯏꯇꯥꯔꯦ ꯖꯦꯜꯗ ꯊꯝꯕꯅꯤ ꯈꯪꯗꯦ ꯂꯣꯀꯞ ꯊꯝꯕꯅꯤ ꯈꯪꯗꯦ ꯑꯩꯈꯣꯏꯅ ꯋꯥꯍꯟꯕꯗꯣ ꯐꯥꯗꯣꯛ ꯇꯥꯕ ꯀꯧꯋꯦꯕꯗꯣ ꯑꯋꯥꯐꯝ ꯇꯥꯕ ꯀꯧꯋꯦ ꯍꯥꯏꯗꯤ ꯏꯪꯂꯤꯁꯇ ꯍꯥꯏꯔꯒꯅ ꯇꯨ ꯏꯝꯄ꯭ꯔꯤꯖꯟ ꯍꯥꯏꯕꯅꯤ ꯃꯊꯪ ꯑꯔꯣꯏꯕ ꯋꯥꯍꯩ 290 ꯁꯨꯕ ꯆꯅꯤꯒ ꯃꯔꯤꯐꯨꯇꯔꯥ ꯁꯨꯕ ꯋꯥꯍꯩꯗꯨꯅ ꯄꯥꯁꯥꯟꯕ ꯍꯥꯏꯕꯅꯤ ꯄꯥꯁꯥꯟꯕ ꯍꯥꯏꯕꯗꯤ ꯏꯔꯣꯏꯕ ꯍꯥꯏꯕꯅꯤ ꯏꯔꯣꯏꯕ ꯏꯪꯂꯤꯁꯇ ꯍꯥꯏꯔꯒꯅ ꯇꯨ ꯁ꯭ꯋꯤꯝ ꯏꯔꯣꯏꯕ ꯑꯁꯤꯕꯨ ꯑꯩꯈꯣꯏꯅ ꯄꯥꯁꯥꯟꯕ ꯍꯥꯏꯅ ꯈꯪꯅꯩ ꯑꯁꯨꯝ ꯇꯧꯗꯅ ꯉꯁꯤꯒꯤ ꯑꯣꯏꯅ 19 ꯁꯨꯕ ꯋꯥꯍꯩ ꯑꯁꯤ ꯃꯇꯥꯡ ꯑꯁꯤꯗ ꯂꯣꯏꯁꯤꯟꯖꯔꯒꯦ ꯑꯗꯨꯅ ꯃꯈꯥ ꯇꯥꯔꯛꯄ ꯃꯊꯪꯒꯤ ꯁꯟꯗꯦꯗ ꯃꯌꯥꯝ ꯄꯨꯝꯅꯃꯛ ꯉꯥꯏꯃꯤꯟꯅꯔꯁꯤ ꯂꯣꯏꯅꯅ ꯑꯩꯍꯥꯛꯀꯤ ꯆꯦꯅꯦꯜ ꯑꯁꯤꯕꯨ ꯅꯨꯡꯁꯤꯕꯤꯗꯨꯅ ꯑꯃꯗꯤ ꯇꯨꯡꯗ ꯍꯧꯔꯛꯀꯗꯕ ꯏꯆꯥ ꯏꯁꯨꯁꯤꯡꯒꯤ ꯈꯟꯕꯤꯔꯒ ꯃꯈꯣꯏꯕꯨ ꯑꯍꯜ ꯂꯃꯟꯁꯤꯡ ꯃꯄꯥ ꯃꯄꯨ ꯑꯣꯏꯕ ꯏꯄꯥ ꯏꯄꯨꯁꯤꯡꯅ ꯀꯔꯝꯕ ꯋꯥꯍꯩ ꯁꯤꯖꯤꯟꯅꯔꯝꯃꯤ ꯍꯥꯏꯕꯗꯨ ꯈꯪꯅꯅꯕꯒꯤꯗꯃꯛꯇ ꯑꯩꯈꯣꯏꯒꯤ ꯆꯦꯅꯦꯜ ꯑꯁꯤꯕꯨ ꯊꯦꯡꯅꯕꯤꯔꯤꯕ ꯑꯩꯈꯣꯏ ꯏꯔꯩꯆꯥ ꯈ꯭ꯋꯥꯏꯈꯤꯕꯤꯅ ꯂꯥꯏꯛ ꯑꯃꯗꯤ ꯁꯤꯌꯥꯔ ꯇꯧꯗꯨꯅ ꯃꯌꯥꯝ ꯄꯨꯝꯅꯃꯛ ꯏꯔꯩꯆꯥ ꯈ꯭ꯋꯥꯏ ꯈꯨꯗꯤꯡꯃꯛꯄꯨ ꯈꯪꯅꯅꯕ ꯍꯣꯠꯅꯕꯗ ꯃꯇꯦꯡ ꯄꯥꯡꯕꯤꯌꯨ ꯍꯥꯏꯕ ꯋꯥꯍꯩ ꯑꯁꯤ ꯍꯥꯏꯖꯔꯒ ꯑꯩꯍꯥꯛ ꯃꯇꯥꯡ ꯑꯁꯤꯗ ꯂꯣꯏꯁꯤꯟꯖꯔꯒꯦ ꯉꯁꯤꯒꯤꯗꯤ ꯃꯌꯥꯝ ꯄꯨꯝꯅꯃꯛꯇꯤ ꯀꯥꯏꯅ ꯌꯥꯊꯪ ꯅꯤꯖꯔꯤ ꯌꯥꯏꯐꯔꯦ ꯏꯃꯥ ꯂꯩꯄꯥꯛ ꯃꯅꯤꯄꯨꯔꯅ ꯌꯥꯏꯐꯔꯦ